بسم الله الرحمن الرحيم. ꯑꯩꯅ ꯃꯥꯏ ꯃꯆꯤꯟꯖꯥꯛꯁꯨ ꯑꯩ ꯊꯤꯔꯨꯗꯦꯕ꯫ ꯃꯥꯅ ꯀꯔꯤ ꯄꯥꯝꯃꯤꯁꯨ ꯑꯩ ꯈꯜꯂꯨꯗꯦꯕ꯫ ꯑꯩꯈꯣꯏꯅ ꯃꯥꯡ ꯍꯥꯟꯅ ꯊꯥꯍꯜꯂꯦꯕ ꯑꯩꯒꯤ ꯅꯐꯁꯄꯨꯅ꯫ ꯅꯐꯁꯅ ꯃꯥꯡ ꯍꯥꯟꯅ ꯊꯥꯔꯕꯗꯤ ꯑꯩ ꯀꯔꯤ ꯇꯧꯁꯤꯒꯦ, ꯀꯝ ꯇꯧꯁꯤꯒꯦ, ꯑꯩꯒꯤ ꯑꯄꯥꯝꯕꯅ ꯀꯔꯤꯅꯣ ꯍꯥꯏꯕꯁꯤꯗ ꯑꯩ ꯑꯍꯥꯟꯕꯗ ꯁꯣꯝꯗ ꯃꯥꯅ ꯃꯥꯈ꯭ꯔꯦ꯫ ꯑꯩꯈꯣꯏ ꯈꯨꯗꯤꯡꯃꯛ ꯏꯍꯥꯟ ꯍꯥꯟꯕ ꯃꯇꯝꯗ "أطيعوا الله وأطيعوا الرسول", ꯑꯜꯂꯥꯍꯅ ꯍꯥꯏꯕ ꯏꯟꯒꯦ ꯍꯥꯏꯕ ꯇꯥꯔꯗꯤ ꯔꯁꯨꯜꯒꯤ ꯊꯕꯛ ꯈꯨꯗꯤꯡꯃꯛꯁꯤ ꯑꯩꯈꯣꯏ ꯄꯥꯏꯈꯠꯀꯗꯕꯅꯤ꯫ ꯑꯗꯣ ꯔꯁꯨꯜꯒ ꯑꯩꯈꯣꯏ ꯍꯛꯊꯦꯡꯅꯍꯧꯗ꯭ꯔꯕꯅꯤꯅ ꯑꯃꯤꯔꯁꯤꯡꯅ ꯍꯥꯏꯕꯁꯤ ꯑꯩꯈꯣꯏ ꯏꯜꯂꯗꯕꯅꯦ꯫ ꯑꯩ ꯍꯧꯖꯤꯛ ꯄꯥꯛ ꯆꯥꯎꯅ ꯋꯥꯈꯜ ꯁꯟꯗꯣꯛꯅ ꯋꯥꯈꯜ ꯈꯟꯕ ꯉꯝꯗꯦ꯫ ꯂꯥꯏꯔꯤꯛꯁꯨ ꯍꯩꯖꯍꯧꯗꯦꯕ꯫ ꯑꯩ ꯀꯝ ꯇꯧꯒꯗꯒꯦ? ꯑꯗꯨ ꯑꯣꯏꯕ ꯇꯥꯔꯗꯤ ꯑꯩꯅ ꯑꯩꯒꯤ ꯍꯛꯆꯥꯡꯁꯤꯒ ꯊꯋꯥꯏꯁꯤꯒ ꯑꯅꯤꯁꯤꯒꯤ ꯃꯔꯛꯁꯤꯗ ꯃꯄꯨꯕꯨ ꯅꯠꯇ꯭ꯔꯒ ꯔꯁꯨꯜꯕꯨ ꯑꯩꯒꯤ ꯊꯋꯥꯏꯅ ꯍꯦꯟꯅ ꯅꯨꯡꯁꯤꯕ꯭ꯔꯥ, ꯔꯁꯨꯜꯒꯤ ꯊꯋꯥꯏꯅ ꯍꯦꯟꯅ ꯅꯨꯡꯁꯤꯕꯁꯦ ꯆꯥꯡ ꯑꯃ ꯍꯥꯟꯅ ꯂꯦꯞꯊꯣꯛꯇ꯭ꯔꯤꯉꯩ ꯌꯥꯔꯣꯏ꯫ ꯖꯕ ꯇꯛꯀꯤ ꯑꯩꯒꯤ ꯊꯋꯥꯏꯁꯦ ꯁꯤꯗꯒꯤ ꯔꯁꯨꯜꯒꯤ ꯊꯋꯥꯏꯅ ꯍꯦꯟꯅ ꯅꯨꯡꯁꯤꯗ꯭ꯔꯤꯕ, ꯑꯩꯒꯤ ꯎꯁꯇꯥꯗꯀꯤ ꯊꯋꯥꯏꯕꯨꯅ ꯍꯦꯟꯅ ꯅꯨꯡꯁꯤꯗ꯭ꯔꯤꯉꯩꯗ ꯀꯔꯤꯒꯨꯝꯕ ꯏꯃꯥꯟ ꯃꯄꯨꯡ ꯑꯃꯐꯥꯎ ꯐꯥꯈꯤꯔꯣꯏ꯫ ꯑꯩꯈꯣꯏꯗ ꯁꯤꯒꯤ ꯁ꯭ꯇꯦꯖꯁꯤ ꯌꯧꯔꯛꯄꯗ ꯑꯩꯈꯣꯏꯗ ꯐꯦꯜ ꯑꯣꯏꯔꯤ꯫ ꯑꯩ ꯁꯣꯏꯕ ꯌꯥꯗꯦ ꯍꯥꯏꯕꯁꯤꯗ ꯍꯥꯟꯅ ꯃꯥꯡ ꯇꯥꯔꯤ꯫ ꯁꯤ ꯗꯨꯅꯤꯌꯥꯒꯤ꯫ ꯑꯥꯈꯤꯔꯠꯀꯤ ꯑꯩ ꯁꯣꯏꯕ ꯌꯥꯗꯦ ꯍꯥꯏꯔꯝꯕ ꯇꯥꯔꯗꯤ ꯊꯋꯥꯏꯁꯤ ꯄꯤꯊꯣꯛꯈ꯭ꯔꯗꯕꯅꯦ꯫ ꯉꯁꯥꯏ ꯃꯃꯥꯡꯗꯁꯨ ꯑꯩꯅ ꯍꯥꯟꯅ ꯍꯥꯏꯈꯤ, ꯀꯠꯊꯣꯛꯄ ꯑꯃ ꯑꯩꯈꯣꯏ ꯇꯝꯁꯦ, ꯁꯤꯟꯊꯣꯛꯄ, ꯁꯤꯟꯗꯣꯛꯄ꯫ ꯑꯩꯒꯤ ꯊꯃꯣꯏ ꯍꯛꯆꯥꯡꯁꯦ ꯄꯤꯊꯣꯛꯄ ꯑꯃ ꯇꯝꯊꯣꯛꯈꯤꯁꯦ꯫ ꯊꯕꯛ ꯀꯣꯟ ꯂꯥꯛꯆꯅꯦ꯫ ꯑꯩꯈꯣꯏꯅ ꯗꯨꯀꯥꯟꯗꯩ ꯄꯣꯠ ꯂꯩꯒꯦ ꯍꯥꯏꯕ ꯇꯥꯔꯗꯤ ꯄꯩꯁꯥ ꯄꯤꯔꯒ ꯂꯩꯔꯒ ꯑꯩ ꯑꯄꯥꯝꯕꯗꯨ ꯐꯪꯉꯤꯕ꯫ ꯑꯗꯨꯃꯥꯏꯅ ꯑꯜꯂꯥꯍ ꯇꯕꯥꯔꯛ ꯇꯥꯂꯥꯁꯨ ꯌꯦꯡꯉꯦ꯫ ꯑꯜꯂꯥꯍꯗ ꯀꯔꯤ ꯀꯠꯊꯣꯔꯛꯂꯤꯕ? ꯑꯜꯂꯥꯍꯒꯤ ꯑꯦꯍꯁꯥꯟ ꯃꯌꯥꯝꯗꯨ ꯀꯠꯊꯣꯔꯛꯅꯕꯒꯤꯗꯃꯛꯇ ꯄꯤꯊꯣꯛꯑꯒꯦꯅ ꯍꯥꯏꯒꯦ ꯉꯥꯏꯔꯤꯅꯦꯕ꯫ ꯑꯗꯣ ꯑꯩꯈꯣꯏꯅ ꯄꯣꯃꯥꯏ ꯍꯥꯡꯗꯦꯕ꯫ ꯊꯣꯡ ꯍꯥꯡꯁꯦꯕ, ꯏꯟꯁꯥ ꯑꯜꯂꯥꯍ꯫ ꯀꯔꯝ ꯀꯥꯟꯗ ꯑꯩꯈꯣꯏ ꯊꯋꯥꯏꯁꯦ ꯍꯛꯆꯥꯡ ꯀꯠꯊꯣꯛꯑꯕ ꯀꯥꯟꯗ ꯑꯩꯈꯣꯏ ꯊꯋꯥꯏ ꯍꯥꯟꯅ ꯀꯠꯄ ꯇꯝꯁꯦ꯫ ꯊꯋꯥꯏ ꯀꯠꯂꯨ ꯍꯥꯏꯅ ꯑꯩ ꯆꯣꯡꯁꯤꯜꯂ ꯁꯤꯌꯨ ꯍꯥꯏꯕ ꯅꯠꯇꯦ꯫ ꯑꯜꯂꯥꯅ ꯀꯨꯜꯂꯣ ꯍꯥꯏꯕꯗ ꯑꯩ ꯀꯨꯜꯂꯁꯦ, ꯂꯦꯞꯈꯠꯂꯣ ꯍꯥꯏꯗꯣ ꯂꯦꯞꯄꯁꯦ, ꯐꯝꯃꯣ ꯍꯥꯏꯗꯣ ꯐꯝꯃꯁꯦ, ꯆꯠꯂꯣ ꯍꯥꯏꯗꯣ ꯆꯠꯁꯦ꯫ ꯑꯗꯨ ꯁꯤꯒꯤ ꯍꯦꯛ ꯃꯥꯌꯣꯛꯇ ꯂꯥꯛꯄ ꯃꯇꯝꯗ ꯑꯩ ꯀꯔꯤ ꯁꯣꯏꯈ꯭ꯔꯤ, ꯑꯩ ꯀꯔꯤ ꯏꯟꯗꯕ ꯂꯩꯈ꯭ꯔꯤ, ꯑꯩꯒꯤ ꯄꯨꯛꯅꯤꯡꯒ ꯍꯛꯆꯥꯡꯒ ꯀꯔꯤꯗꯤ ꯑꯩꯉꯣꯟꯗ ꯑꯄꯟꯕ ꯄꯤꯔꯤꯁꯦ ꯑꯩ ꯐꯥꯁꯦ꯫ ꯑꯩꯕꯨ ꯑꯩꯅ ꯆꯦꯛ ꯇꯧꯔ ꯑꯩ ꯐꯥꯁꯦ꯫ ꯀꯔꯤꯒꯤꯅꯣ ꯑꯩꯅ ꯁꯤꯐꯥꯎ ꯍꯥꯏꯖꯟꯈ꯭ꯔꯕ ꯃꯇꯨꯡꯗ ꯑꯩꯉꯣꯟꯗ ꯁꯤ ꯂꯥꯛꯏꯁꯤ ꯃꯔꯝ ꯀꯔꯤꯒꯤꯅꯣ? ꯃꯤ ꯈꯨꯗꯤꯡꯃꯛ ꯁꯤꯡꯕ ꯃꯥꯟꯅꯗꯦ꯫ ꯋꯥꯈꯟꯗꯒꯤ ꯈꯟꯊꯔꯒ ꯊꯕꯛ ꯁꯨꯝ ꯇꯧꯔꯒ ꯂꯥꯛꯄ ꯑꯃ꯫ ꯑꯅꯤꯁꯨꯕꯅ ꯕꯤꯗ꯭ꯌꯥ ꯍꯩꯔꯨꯕꯗꯒꯤ ꯃꯗꯨꯒꯤ ꯅꯃꯨꯅꯥ ꯌꯦꯡꯉꯨꯔꯒ ꯂꯥꯛꯄ ꯑꯃ꯫ ꯑꯍꯨꯝꯁꯨꯕꯅ ꯙ꯭ꯌꯥꯟꯁꯤ ꯁꯨꯝ ꯇꯧꯔ ꯇꯧꯔꯒ ꯁꯨꯝ ꯆꯪꯁꯜꯂꯒ, ꯁꯨꯝ ꯇꯧꯔ ꯇꯧꯔ ꯆꯪꯁꯜꯂꯒ ꯄꯔꯥ ꯂꯧꯁꯤꯟꯈꯤꯕ ꯑꯃ꯫ ꯃꯔꯤꯁꯨꯕ ꯑꯃꯅ ꯄꯨꯔꯥ ꯑꯜꯂꯥꯗ ꯁꯤꯟꯅꯊꯣꯛꯈꯤꯕ꯫ ꯑꯗꯨ ꯑꯣꯏꯇꯥꯔꯗꯤ, "ꯋꯜꯂꯖꯤꯅ ꯖꯥꯍꯗꯨ ꯐꯤꯅꯥ ꯂꯅꯍꯗꯤꯌꯟꯅ ꯁꯨꯕꯨꯂꯅꯥ" ꯍꯥꯏꯔꯤꯕ ꯉꯁꯥꯏ ꯑꯔꯣꯏꯕꯒꯤ ꯑꯩꯅ ꯁꯣꯟꯈ꯭ꯔꯤꯗꯨ, ꯑꯜꯂꯥꯍ ꯇꯕꯥꯔꯛ ꯇꯥꯂꯥꯒꯤ ꯃꯥꯏꯀꯩꯗ ꯑꯩꯈꯣꯏꯅ ꯅꯛꯁꯤꯜꯂꯕ, ꯃꯉꯣꯟꯗ ꯆꯪꯁꯤꯜꯂꯕ ꯑꯣꯏꯕ ꯇꯥꯔꯗꯤ, ꯑꯩꯈꯣꯏꯒꯤ ꯂꯝꯕꯦꯟ ꯈꯨꯗꯤꯡꯃꯛꯁꯦ ꯑꯜꯂꯥꯍꯅ ꯂꯣꯏꯅ ꯍꯥꯡꯕꯤꯅꯤ ꯍꯥꯏꯈ꯭ꯔꯤꯁꯦ꯫ ꯍꯥꯡꯕꯤꯅꯤ ꯍꯥꯏꯈ꯭ꯔꯤꯁꯦ꯫ ꯌꯥꯝ ꯆꯠꯄ ꯂꯥꯏꯅꯤ ꯍꯥꯏꯁꯦ꯫ ꯑꯩ ꯑꯀꯜ ꯌꯥꯝ ꯐꯠꯇꯦꯕ, ꯒ꯭ꯌꯥꯟ ꯌꯥꯝ ꯐꯠꯇꯦꯕ꯫ ꯑꯗꯨ ꯑꯜꯂꯥꯍꯒꯤ ꯑꯗꯨꯛ ꯂꯨꯕ ꯄꯣꯠꯁꯛꯁꯤꯡꯗꯨ ꯈꯪꯍꯟꯒꯦꯅ ꯑꯜꯂꯥꯍꯅ ꯈꯜꯂꯕ ꯃꯈꯜꯒꯤ ꯃꯤ ꯑꯗꯨꯗꯗꯤ ꯂꯥꯏꯅ ꯂꯧꯁꯤꯟꯍꯟꯕꯤꯈꯤꯅꯦ꯫ ꯁꯤꯡꯕ ꯉꯥꯛꯇꯩꯁꯨ ꯅꯠꯇꯦ, ꯄꯪꯕ ꯉꯥꯛꯇꯩꯁꯨ ꯅꯠꯇꯦ ꯁꯤꯗꯤ꯫ ꯁ꯭ꯋꯥꯏꯁꯤ ꯌꯧꯔꯛꯀꯥꯟꯗ ꯑꯄꯪꯕ ꯑꯁꯤꯡꯕ ꯊꯣꯏꯅ ꯂꯩꯇꯦ꯫ ꯁꯤꯗ ꯂꯥꯛꯄꯁꯤꯗꯗꯤ ꯇꯀꯋꯥ, ꯍꯥꯏꯕ ꯏꯟꯕ, ꯇꯀꯋꯥꯒ ꯍꯥꯏꯕ ꯏꯟꯕꯒ ꯍꯥꯏꯕ ꯄꯣꯠꯁꯛ ꯑꯅꯤꯁꯤ ꯆꯠꯂꯦ꯫ ꯚꯥꯞ ꯇꯥꯍꯧꯔꯁꯤꯀꯣ꯫ ꯁꯔꯤꯌꯠꯀꯤ ꯃꯥꯏꯀꯩꯗ ꯂꯦꯞꯄꯤꯉꯩꯗꯅ ꯑꯜꯂꯥꯍꯅ ꯑꯩꯈꯣꯏꯕꯨ, ꯅꯈꯣꯏꯅ ꯍꯥꯏꯔꯝꯒꯅꯤ, ꯍꯗꯤꯁꯀꯤ ꯃꯥꯏꯀꯩꯒꯤ ꯃꯇꯨꯡ ꯏꯟꯅ ꯀꯥꯞ ꯑꯃ ꯆꯪꯁꯤꯜꯂꯛꯄ ꯇꯥꯔꯗꯤ ꯑꯜꯂꯥꯍꯅ ꯊꯒꯥꯏ ꯑꯃ ꯆꯪꯁꯤꯟꯕꯤꯔꯛꯀꯅꯤ꯫ ꯑꯩꯈꯣꯏꯅ ꯈꯨꯅꯤꯡ ꯑꯃ ꯆꯪꯁꯤꯜꯂꯛꯄ, ꯊꯒꯥꯏ ꯑꯃ ꯆꯪꯁꯤꯜꯂꯛꯄꯗꯤ, ꯊꯒꯥꯏ ꯈꯨꯅꯤꯡ ꯑꯃ ꯆꯪꯁꯤꯜꯂꯛꯄꯗꯤ ꯑꯜꯂꯥꯍꯅ ꯊꯒꯥꯏ ꯑꯃ ꯆꯪꯁꯤꯟꯕꯤꯔꯛꯀꯅꯤ ꯍꯥꯏꯗꯅ, ꯑꯩꯈꯣꯏꯅ ꯆꯠꯅ ꯆꯠꯅ ꯂꯥꯏ ꯃꯥꯏꯀꯩꯗ ꯆꯪꯉꯛꯄ ꯇꯥꯔꯗꯤ ꯑꯜꯂꯥꯍꯅ ꯆꯦꯟꯅ ꯆꯦꯟꯅ ꯑꯣꯛꯀꯅꯤꯁꯦ ꯑꯔꯥꯏꯕ ꯄꯣꯠ ꯅꯠꯂꯝꯗ꯭ꯔꯦ꯫ ꯍꯦꯟꯅ ꯍꯦꯟꯅ ꯑꯜꯂꯥꯍꯅ ꯑꯩꯈꯣꯏꯕꯨ ꯅꯨꯡꯁꯤꯕꯤ ꯍꯥꯏꯕꯅꯦ꯫ ꯂꯧꯁꯤꯡ ꯃꯥꯟꯅꯗꯦꯕ꯫ ꯑꯗꯨꯒ ꯉꯁꯥꯏ ꯑꯩꯅ ꯄꯣꯠꯂꯝ ꯃꯔꯤ ꯇꯥꯛꯈ꯭ꯔꯤꯁꯦ, ꯂꯧꯁꯤꯡ ꯁꯤꯡꯕꯩꯁꯨ ꯄꯤꯅꯕꯒꯤ ꯊꯕꯛ ꯂꯩ, ꯑꯧꯔ ꯋꯥꯈꯜ ꯈꯟꯕ ꯀꯥꯡꯕꯨꯒꯤꯁꯨ ꯄꯤꯅꯕ ꯊꯕꯛ ꯂꯩ, ꯇꯀ꯭ꯋꯥ ꯑꯣꯏꯕ ꯀꯥꯡꯕꯨꯒꯤꯁꯨ ꯄꯤꯅꯕ ꯊꯕꯛ ꯂꯩ, ꯑꯧꯔ ꯑꯜꯂꯥꯗ ꯄꯨꯔꯥ ꯄꯨꯔꯥ ꯍꯦꯛꯇ ꯀꯠꯊꯣꯛꯈꯤꯕ ꯀꯥꯡꯕꯨꯒꯤꯁꯨ ꯀꯠꯊꯣꯛꯄꯗꯨꯒꯤꯁꯨ ꯂꯩ꯫ ꯑꯗꯨ ꯂꯥꯏꯟ ꯃꯔꯤꯗ ꯑꯜꯂꯥꯅ ꯄꯣꯠꯁꯤꯡ, ꯑꯜꯂꯥꯒꯤ ꯑꯦꯍꯁꯥꯟꯁꯦ ꯄꯤꯅꯦꯕ꯫ ꯑꯗꯨ ꯂꯥꯏꯟ ꯃꯔꯤꯁꯦ ꯑꯩꯈꯣꯏꯅ, ꯃꯔꯤꯁꯤꯒꯤ ꯃꯅꯨꯡꯗꯒꯤ ꯋꯥꯡꯕꯗ ꯃꯤꯗꯤ ꯑꯝꯇ ꯂꯩꯇ꯭ꯔꯦꯕ ꯑꯩꯈꯣꯏ꯫ ꯑꯩ ꯂꯧꯁꯤꯡ ꯁꯤꯡꯕ ꯑꯆꯧꯕꯗꯨ ꯑꯣꯏꯗ꯭ꯔꯦꯕ꯫ ꯃꯔꯤꯗꯨꯒꯤ ꯃꯅꯨꯡꯗ ꯑꯃꯗꯤ ꯑꯩ ꯑꯣꯏꯒꯗꯕꯅꯦ꯫ ꯑꯗꯨ ꯑꯣꯏꯗꯕ ꯃꯤꯗꯤ ꯌꯥꯎꯍꯟꯗꯦꯕ ꯑꯜꯂꯥꯅ꯫ ꯑꯩꯈꯣꯏꯗ ꯄꯤꯔꯤꯑꯕ꯫ ꯑꯗꯨ ꯂꯝꯕꯦꯟ ꯄꯤꯗꯅ ꯑꯜꯂꯥꯅ ꯍꯦꯛꯇ ꯍꯥꯏꯕ ꯅꯠꯇꯦ꯫ ꯑꯗꯨ ꯑꯣꯏꯇꯥꯔꯗꯤ ꯂꯝꯕꯦꯟ ꯃꯔꯤꯗꯨꯒꯤ ꯃꯅꯨꯡꯗ ꯑꯩ ꯑꯃ ꯐꯪꯉꯦ ꯍꯥꯏꯗꯤ ꯑꯩꯒꯤ ꯍꯩꯅꯕꯤ ꯃꯔꯤꯗꯨꯒꯤ ꯃꯅꯨꯡꯗ ꯑꯃ ꯑꯣꯏꯔꯤꯃꯤꯅ ꯃꯔꯤꯗꯨꯒꯤ ꯃꯇꯦꯡꯗꯒꯤ ꯑꯃ ꯑꯩ ꯆꯠꯄ ꯇꯥꯏ, ꯄꯥꯝꯕꯩ ꯑꯣꯏꯕ ꯇꯥꯏ꯫ ꯑꯗꯨ ꯄꯥꯝꯕꯤꯗꯨꯗ ꯑꯩꯈꯣꯏꯅ ꯄꯥꯜꯂꯤꯕ ꯃꯍꯩꯁꯦ ꯆꯥꯒꯦ ꯍꯥꯏꯕ ꯇꯥꯔꯗꯤ ꯄꯥꯝꯕꯤ ꯃꯈꯣꯡ ꯆꯪꯁꯦ꯫ ꯄꯥꯝꯕꯤꯒꯤ ꯃꯁꯥꯗ ꯂꯦꯞꯂꯒ ꯑꯩꯈꯣꯏ ꯑꯄꯥꯝꯕ ꯄꯣꯠ ꯍꯦꯛꯁꯦ꯫ ꯄꯥꯝꯕꯤꯗ ꯍꯥꯟꯅ ꯌꯧꯁꯤꯟꯁꯦ꯫ ꯑꯗꯨ ꯍꯩꯗꯨ ꯆꯥꯅꯤꯡꯉꯤ ꯍꯥꯏꯔ ꯍꯩ ꯃꯆꯨ ꯈꯪꯗꯕ ꯑꯩꯅ ꯀꯃꯥꯏꯅ ꯆꯥꯗꯣꯏꯅꯣ? ꯍꯩꯈꯣꯡ ꯆꯪꯁꯦ꯫ ꯃꯥꯔꯤꯐꯠ ꯁꯛꯄ ꯑꯃꯅ ꯍꯥꯏ, "ꯂꯩꯍꯤ ꯐꯪꯒꯦ ꯈꯜꯂꯕꯗꯤ ꯂꯩꯀꯣꯜꯗ ꯍꯥꯟꯅ ꯆꯪꯉꯣ, ꯂꯩꯈꯣꯡꯗꯨ ꯆꯪꯉꯣ, ꯂꯩꯍꯤ ꯐꯪꯅꯕ꯫" ꯑꯗꯨ ꯂꯩꯍꯤ ꯐꯪꯒꯦ ꯈꯜꯂꯕꯗꯤ ꯂꯩꯍꯤ ꯆꯦꯟꯕ ꯄꯣꯠ, ꯂꯩꯍꯤ ꯆꯦꯟꯕ ꯄꯣꯠ ꯍꯥꯏꯗꯤ ꯂꯩꯗꯨ ꯈꯜꯂꯣꯕ꯫ ꯂꯩ ꯈꯨꯗꯤꯡꯃꯛ ꯂꯩꯍꯤ ꯆꯦꯟꯗꯦ꯫ ꯀꯨꯔꯥꯎꯁꯤ ꯂꯩꯅꯤ, ꯂꯩꯍꯤ ꯆꯦꯜꯂꯣꯏ꯫ ꯂꯩꯍꯤ ꯆꯦꯟꯕ ꯂꯩ ꯈꯜꯂꯣ ꯍꯥꯏꯔꯤꯁꯤ꯫ ꯃꯃꯜ ꯂꯩꯈ꯭ꯔꯕ ꯄꯣꯠꯅꯤ ꯁꯤ꯫ ꯑꯅꯤꯁꯨꯕꯅ ꯁꯤ ꯂꯩꯔꯦ꯫ ꯑꯍꯨꯝꯁꯨꯕꯗ ꯑꯩꯈꯣꯏꯅ ꯆꯥꯔꯤꯕ ꯆꯤꯟꯖꯥꯛꯁꯦ ꯍꯂꯥꯜ ꯀꯃꯥꯏꯔꯒ ꯍꯂꯥꯜꯒꯤ ꯔꯤꯖꯛ ꯆꯥꯁꯦ꯫ ꯉꯁꯥꯏꯒꯤ ꯎꯒꯗꯧꯔꯤꯕ ꯄꯣꯠ, ꯇꯧꯒꯗꯧꯔꯤꯕ ꯄꯣꯠ, ꯑꯩꯉꯣꯟꯗ ꯂꯥꯛꯀꯗꯧꯔꯤꯕ ꯄꯨꯝꯅꯃꯛꯁꯦ ꯃꯥꯕꯨ ꯆꯩꯊꯨꯕ ꯉꯝꯕꯁꯦ ꯍꯂꯥꯜ ꯔꯤꯖꯛꯁꯤꯅ, ꯍꯔꯥꯝ ꯔꯤꯖꯛꯁꯤꯅ ꯑꯣꯏꯌꯦ꯫ ꯇꯣ ꯍꯔꯥꯝ ꯔꯤꯖꯛꯁꯦ ꯆꯪꯗꯅꯕ ꯍꯂꯥꯜ ꯈꯛꯇ ꯑꯣꯏꯍꯧꯅꯕ ꯃꯁꯤ ꯇꯉꯥꯏ ꯐꯗꯅ ꯑꯩ ꯉꯥꯛꯀꯗꯕꯅꯦ꯫ ꯁꯤ ꯑꯩꯈꯣꯏꯗ ꯊꯣꯏꯅ ꯋꯥꯈꯜ ꯈꯟꯅꯔꯨꯗꯦ꯫ ꯋꯥꯔꯤꯕ ꯃꯈꯩ ꯑꯩꯅ ꯄꯩꯁꯥ ꯄꯨꯊꯣꯛꯑꯒ ꯉꯥ ꯁꯥ ꯅꯠꯇ꯭ꯔꯒ ꯀꯅꯥꯒꯨꯝꯕꯗ ꯂꯩꯔꯨ, "ꯑꯁ, ꯁꯤꯗ ꯍꯥꯞꯆꯤꯜꯂꯛꯎꯅꯦ" ꯍꯥꯏꯅ ꯑꯩ ꯅꯤꯌꯦ꯫ ꯄꯩꯁꯥꯁꯨ ꯇꯤꯡꯉꯕ, ꯃꯇꯝꯁꯨ ꯃꯥꯡꯉꯕ, ꯃꯃꯜ ꯁꯨꯛꯅꯦꯁꯨ ꯍꯥꯏꯅꯔꯕ꯫ ꯁꯤ ꯍꯥꯞꯄ ꯀꯣꯟꯅꯩꯅ ꯍꯥꯏꯅ ꯑꯩ ꯅꯤꯕ ꯑꯃ ꯆꯪꯉꯨꯏꯌꯦꯕ꯫ ꯑꯩꯈꯣꯏꯗ ꯑꯁꯣꯏꯕ ꯈꯔ ꯂꯩꯌꯦ꯫ ꯑꯣꯏꯖꯕꯩꯗꯣ ꯄꯥꯝꯈꯤꯕꯗꯒꯤꯅꯦꯕ ꯑꯩꯒꯤ ꯃꯥꯟꯗꯣ ꯍꯔꯥꯝ ꯑꯣꯏꯍꯟꯗꯧꯔꯤꯁꯦ꯫ ꯑꯠꯆꯥ, ꯑꯩꯒ ꯑꯩꯒ ꯐꯧ ꯊꯪꯅꯔꯤꯑꯕ꯫ ꯃꯤꯒꯤ ꯐꯧ ꯁꯨꯃꯥꯏꯅ ꯊꯝꯃꯛꯄꯗꯨ ꯍꯣꯏ ꯂꯧꯔꯤꯅꯤ, ꯊꯝꯗꯕ ꯌꯥꯗꯦ, ꯊꯝꯃꯛꯏꯅꯤ꯫ ꯑꯗꯣ ꯇꯥꯟꯖꯥ ꯆꯥꯕ ꯀꯥꯟꯗ ꯑꯩ ꯐꯧꯕꯝꯗ ꯍꯥꯞꯆꯤꯜꯂꯤ꯫ ꯄꯣꯠ ꯆꯩ ꯌꯦꯟꯕꯗ ꯈꯤꯇꯪ ꯑꯆꯧꯕ ꯑꯃ ꯈꯜꯂꯤꯑꯕ꯫ ꯁꯤ ꯆꯨꯝꯗ꯭ꯔꯤꯉꯩꯗ ꯁꯨꯡꯌꯥ ꯌꯥꯔꯣꯏ꯫ ꯃꯀꯣꯛꯁꯦ ꯁꯣꯝꯗ ꯂꯩꯔꯝꯃꯦꯕ꯫ ꯑꯗꯣ ꯊꯃꯣꯏ ꯑꯍꯥꯟꯕ ꯑꯩꯈꯣꯏ ꯍꯧꯖꯤꯛ ꯄꯣꯠ ꯃꯆꯨ ꯐꯖꯕ ꯄꯣꯠ ꯑꯃ ꯃꯆꯨ ꯇꯥꯍꯟꯒꯦ, ꯐꯖꯍꯟꯒꯦ ꯍꯥꯏ ꯇꯥꯔꯗꯤ ꯑꯍꯥꯟꯕꯗ ꯑꯩꯈꯣꯏ ꯃꯐꯝꯗꯨ ꯁꯦꯡꯍꯜꯂꯒ, ꯁꯤ ꯃꯆꯨ ꯁꯪꯉꯤꯁꯤ ꯃꯐꯝꯁꯤ ꯑꯇꯣꯞꯄ ꯄꯣꯠ ꯌꯥꯟꯗ꯭ꯔꯤꯉꯩꯗ ꯇꯩꯈ꯭ꯔꯤꯅꯤ ꯅꯠꯇꯦ꯫ ꯑꯗꯨꯅ ꯁꯤ ꯃꯆꯨꯁꯤ ꯎ ꯐꯪꯉꯤꯅꯦꯕ꯫ ꯑꯗꯨ ꯃꯆꯨꯁꯤ ꯇꯥꯅꯅꯕ ꯑꯩꯈꯣꯏꯒꯤ ꯊꯃꯣꯏꯁꯦ ꯍꯥꯟꯅ ꯁꯦꯡꯍꯟꯁꯦ꯫ ꯑꯜꯂꯥꯒꯤ ꯑꯦꯍꯁꯥꯟ ꯄꯨꯝꯅꯃꯛꯁꯦ ꯐꯣꯇꯣ ꯂꯧꯔ ꯆꯞ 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 ꯇꯥꯖꯅꯕꯁꯦ ꯃꯃꯤꯁꯤꯁꯨ ꯂꯣꯏ ꯇꯥꯒꯅꯦ꯫ ꯀꯜꯕ ꯍꯥꯏꯕ ꯀꯜꯕꯁꯦ ꯀꯌꯥꯝ ꯌꯥꯝꯅ ꯐꯖꯕꯒꯦꯗ, ꯁꯪꯒꯣꯝ ꯑꯍꯤꯡꯕꯁꯤꯗꯒꯤ ꯍꯦꯟꯅ ꯐꯖꯩ꯫ ꯄ꯭ꯔꯃꯥꯟ ꯑꯃꯗ ꯍꯧꯖꯤꯛ ꯕ꯭ꯂꯕ ꯑꯁꯤ ꯉꯧꯁꯣꯛ ꯉꯧꯏꯗꯅ, ꯕ꯭ꯂꯕ ꯈꯛꯇ ꯌꯦꯡꯉꯕꯗꯤ ꯑꯩꯈꯣꯏ ꯄꯨꯡꯉꯧ ꯉꯧꯕ ꯐꯖꯕ ꯍꯥꯏꯗꯨ ꯀꯟꯅ ꯑꯣꯏꯗꯦ꯫ ꯃꯩ ꯊꯥꯖꯤꯜꯂꯛꯄ ꯀꯥꯟꯗ ꯉꯧꯕ꯫ ꯑꯁꯨꯃꯥꯏꯅ ꯑꯜꯂꯥꯍ ꯇꯕꯥꯔꯛ ꯇꯥꯂꯥꯒ ꯑꯩꯈꯣꯏꯒꯤ ꯃꯔꯤꯁꯤ ꯂꯩꯅꯕ ꯀꯥꯟꯗ ꯑꯩꯈꯣꯏꯒꯤ ꯍꯔꯥꯝꯒꯤ ꯆꯤꯟꯖꯥꯛꯁꯤ ꯌꯥꯎꯍꯟꯗ꯭ꯔꯕ ꯐꯖꯕ ꯊꯃꯣꯏ ꯑꯣꯏꯍꯜꯂꯦ꯫ ꯇꯣ, ꯍꯔꯥꯝꯒꯤ ꯂꯨꯀꯨꯃꯥ ꯑꯃ ꯌꯥꯎꯈ꯭ꯔꯕ ꯄꯨꯝꯃꯝ ꯃꯝꯃꯤ꯫ ꯑꯗꯨ ꯑꯩꯈꯣꯏꯗꯤ ꯋꯥꯍꯩ ꯑꯃꯗꯒꯤ, ꯋꯥꯈꯜ ꯑꯃꯗꯒꯤ ꯃꯊꯪ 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 ꯍꯥꯞꯆꯤꯜꯂꯒ ꯊꯃꯣꯏꯁꯦ ꯄꯨꯔꯥ ꯃꯝꯍꯟꯈ꯭ꯔꯦ꯫ ꯑꯩꯈꯣꯏ ꯊꯃꯣꯏꯁꯦ ꯄꯨꯔꯥ ꯃꯨꯡꯁꯦꯟꯒꯨꯝꯕꯅꯦ, ꯇꯞ ꯇꯥꯒꯗꯕꯅꯦ꯫ ꯇꯥꯗ꯭ꯔꯤꯁꯦ ꯑꯩꯒꯤ ꯆꯤꯟꯖꯥꯛꯇꯒꯤ ꯁꯣꯏꯕ ꯌꯥꯝ ꯃꯌꯥꯝ ꯑꯃ ꯂꯩꯈꯤꯕ꯫ ꯑꯗꯨꯅꯅꯦ꯫ ꯑꯗꯨ ꯉꯁꯤ ꯐꯥꯎꯕ ꯑꯩꯈꯣꯏꯁꯦ ꯆꯤꯟꯖꯥꯛꯇ ꯍꯦꯐꯥꯖꯠ ꯇꯧꯗꯦ꯫ ꯉꯁꯥꯏ ꯃꯧꯂꯥꯅ ꯌꯥꯎꯔꯤꯉꯩꯗ ꯑꯩ ꯀꯟꯅ ꯍꯥꯏꯅꯤꯡꯕꯅꯦ, ꯆꯥꯛ ꯆꯥꯕꯒꯤ ꯆꯤꯟꯕ ꯈꯣꯠꯄꯗꯨꯗ ꯋꯥꯐꯝꯗꯨ ꯄꯨꯊꯣꯛꯄꯗ ꯈꯤꯇꯪ ꯆꯤꯜꯂꯅꯤ ꯇꯧꯕꯅꯦ꯫ ꯌꯥꯔꯤꯕꯃꯈꯩ ꯑꯩꯈꯣꯏꯅ ꯁꯦꯅꯤ ꯇꯧꯕ, ꯁꯥ ꯆꯥꯕ ꯍꯥꯎꯋꯦꯅ ꯁꯦꯅꯤ ꯌꯥꯝꯅ ꯂꯧꯕꯁꯦ ꯈ꯭ꯋꯥꯏꯗꯒꯤ ꯑꯔꯥꯟꯕ ꯑꯆꯧꯕ ꯑꯃ ꯑꯣꯏ꯫ ꯁꯤ ꯑꯩꯗꯤ ꯃꯥꯏꯛꯀꯨꯝꯕꯗ ꯂꯥꯎꯅꯤꯡꯕꯅꯤ ꯁꯤꯒꯨꯝꯕꯁꯤꯗꯤ꯫ ꯀꯔꯤꯒꯤ? ꯑꯥꯝ ꯑꯣꯏꯅ ꯈꯪꯍꯟꯅꯤꯡꯉꯦ꯫ ꯑꯩ ꯕꯕꯥ ꯁꯤꯕꯒꯤ, ꯏꯃꯥ ꯁꯤꯕꯒꯤ, ꯑꯗꯨ ꯁꯤꯕꯒꯤꯅꯦ ꯅꯦꯅ ꯃꯥꯅ ꯍꯥꯟꯅ ꯇꯧꯁꯜꯂꯨꯔꯦ, ꯑꯁꯦꯝꯃꯟꯒꯤꯅꯦꯅ꯫ ꯑꯗꯣ ꯁꯦꯅꯤ ꯇꯧꯔꯕꯅꯤꯅ ꯁꯦꯟꯖꯥꯎ ꯑꯃ ꯂꯩꯔꯕꯅꯤꯅ ꯆꯥꯛ ꯁꯥꯃꯣꯏ 10 20 ꯇꯧꯔꯛꯏꯕ ꯀꯧꯕꯅꯤꯅ, ꯕꯕꯥꯏ ꯃꯔꯨꯞꯁꯨ ꯍꯥꯏꯅꯤꯡꯉꯤ, ꯏꯃꯥꯏ ꯃꯔꯨꯞ ꯃꯄꯥꯡ ꯃꯔꯨꯞꯁꯨ ꯍꯥꯏꯅꯤꯡꯉꯤ, ꯃꯔꯤ ꯃꯇꯥꯁꯨ ꯍꯥꯏꯅꯤꯡꯉꯤ, ꯅꯨꯄꯤ ꯃꯔꯤꯁꯨ ꯍꯥꯏꯅꯤꯡꯉꯤ, ꯂꯩꯀꯥꯏꯒꯤ ꯃꯔꯨꯞ ꯃꯄꯥꯡꯁꯨ ꯍꯥꯏꯅꯤꯡꯉꯤ, ꯂꯩꯇ ꯂꯥꯏꯔꯁꯨ ꯍꯥꯏꯅꯤꯡꯉꯤ, ꯄꯨꯝꯅꯃꯛ ꯆꯥꯃꯤꯟꯅꯅꯤꯡꯉꯤ꯫ ꯅꯦꯇꯅ ꯕꯕꯥ ꯁꯤꯕꯒꯤ, ꯏꯃꯥ ꯁꯤꯕꯒꯤ ꯁꯦꯅꯤ ꯇꯧꯒꯦ ꯍꯥꯏꯅ ꯍꯥꯏꯗꯣꯛꯎꯔꯦ꯫ ꯑꯩꯁꯨ ꯁꯥ ꯆꯥꯕꯗꯤ ꯍꯥꯎꯋꯦ ꯑꯗꯨ ꯈꯪꯕꯅꯤꯅ, ꯃꯥꯅ ꯕꯥꯔꯇꯣꯟꯕꯨ ꯍꯥꯏꯔꯛꯑꯗꯤ, "ꯀꯔꯤ ꯕꯥꯔꯇꯣꯟꯅꯣ ꯏꯕꯨꯡꯉꯣ? ꯀꯅꯥꯏ ꯍꯛꯅꯣ?" ꯑꯩ ꯁꯨꯛꯊꯤ ꯊꯤꯗꯦ꯫ ꯑꯩ ꯕꯥꯔꯇꯣꯟ ꯍꯥꯏꯔꯛꯑꯦ, ꯁꯥ ꯆꯥꯕꯅꯤ, ꯇꯞ ꯎꯁꯦ ꯆꯠꯂꯦ꯫ ꯑꯩ ꯁꯤꯗꯐꯥꯎ ꯊꯤꯗꯦ꯫ ꯆꯨꯝꯅꯒꯤ ꯅꯤꯄꯥꯗꯨꯅ, ꯅꯨꯄꯤꯗꯨꯅ, ꯁꯦꯅꯤ ꯇꯧꯗꯣꯔꯤꯕ ꯅꯤꯄꯥꯗꯨꯅ, "ꯑꯩ ꯑꯜꯂꯥꯍꯒꯤꯗꯃꯛꯇ ꯇꯧꯖꯔꯤꯕꯅꯤ, ꯁꯋꯥꯕ ꯐꯪꯅꯕꯒꯤꯗꯃꯛꯇ" ꯑꯩꯅ ꯈꯜꯂꯒ ꯇꯧꯕ ꯁꯦꯅꯤꯗꯣ, ꯃꯔꯨꯞꯂꯥ, ꯃꯄꯥꯡꯂꯥ, ꯂꯥꯏꯔꯕꯔꯥ, ꯆꯨꯊꯕ꯭ꯔꯥ, ꯍꯦꯛ ꯃꯈꯜ ꯈꯨꯗꯤꯡꯃꯛꯀꯤ ꯃꯤ ꯄꯤꯖꯈ꯭ꯔꯣ ꯌꯥꯔꯦ꯫ ꯑꯗꯣ ꯁꯦꯅꯤ ꯇꯧꯔꯤꯕ ꯃꯤꯗꯨꯅ ꯏꯃꯥꯒꯤꯅꯤ, ꯕꯕꯥꯒꯤꯅꯤꯁꯨ ꯀꯛꯑꯕ꯫ ꯑꯗꯨꯗ ꯑꯩ ꯕꯥꯔꯇꯣꯟ ꯍꯥꯏꯔꯦꯅ ꯑꯩꯅ ꯆꯣꯡꯁꯤꯜꯂ ꯆꯥꯔꯤ꯫ ꯑꯩ ꯍꯛ ꯅꯠꯇ꯭ꯔꯕꯅꯦ ꯑꯗꯨꯗꯤ, ꯑꯗꯨ ꯌꯧꯈ꯭ꯔꯗꯤ꯫ ꯀꯅꯥꯏ ꯍꯛ ꯑꯣꯏꯔꯦ? ꯌꯦꯇꯤꯝꯒꯤ, ꯃꯤꯁꯀꯤꯟꯒꯤ, ꯇꯨꯜꯕꯥꯒꯤ ꯍꯛ ꯑꯣꯏꯈ꯭ꯔꯦ꯫ ꯑꯗꯨꯒꯤ ꯃꯐꯝꯗꯨꯗꯅꯦ ꯑꯩꯅ ꯆꯪꯁꯤꯜꯂꯒ ꯕꯥꯔꯇꯣꯟ ꯍꯥꯏꯔꯛꯑꯃꯤꯅ ꯀꯣꯏꯌꯦꯠ ꯆꯥꯎꯅ ꯆꯠꯂꯒ ꯈꯨꯗꯥꯡ ꯇꯥꯈꯠꯂꯒ ꯊꯧꯔꯨꯔꯤꯁꯤ꯫ ꯉꯁꯤꯐꯥꯎ ꯑꯩꯈꯣꯏ ꯊꯤꯡꯉꯕ? ꯁꯤ ꯃꯌꯥꯝ ꯁꯦꯅꯤ ꯆꯥꯅꯣꯏꯕꯗꯨꯗ ꯑꯔꯊ ꯊꯣꯛꯈ꯭ꯔꯅꯤ꯫ ꯀꯔꯝꯕ ꯁꯦꯅꯤꯅꯣ ꯑꯗꯨ ꯈꯜꯍꯧꯗꯕ꯫ ꯆꯥꯕ ꯌꯥꯗꯦ ꯍꯥꯏꯕ ꯅꯠꯇꯦ꯫ ꯅꯤꯌꯠ, ꯃꯥꯒꯤ ꯅꯤꯌꯠꯇꯨꯅ, ꯅꯤꯌꯠ ꯇꯧꯔꯤꯕ ꯃꯤꯁꯨ ꯃꯧꯂꯥꯅꯥꯗ ꯍꯪꯗꯦ꯫ ꯆꯥꯔꯤꯕ ꯀꯥꯡꯕꯨꯁꯨ ꯕꯥꯔꯇꯣꯟ ꯍꯥꯏꯔꯛꯑꯦꯅ ꯆꯠꯄꯅꯤ꯫ ꯀꯔꯝꯕ ꯁꯦꯅꯤꯅꯣ ꯑꯩꯉꯣꯟꯗ ꯍꯣꯏ ꯇꯧꯔꯤꯁꯦ ꯍꯪꯗꯦ꯫ ꯍꯪꯅꯕ꯭ꯔꯥ ꯅꯈꯣꯏ ꯑꯝꯇ? ꯑꯩꯈꯣꯏ ꯏꯔꯥꯟ ꯅꯠꯇ꯭ꯔꯣ? ꯁꯣꯝꯗꯅ ꯑꯩꯅ ꯇꯁꯕꯤ ꯁꯨꯝ ꯆꯥꯎꯅ ꯄꯥꯏꯔꯤ꯫ ꯑꯔꯊ ꯀꯔꯤ ꯂꯩꯅꯔꯤ? ꯃꯃꯤ ꯀꯃꯥꯏꯅ ꯇꯥꯗꯧꯔꯤ? ꯑꯗꯨ ꯑꯩꯅ ꯍꯥꯏꯅꯤꯡꯉꯤ, ꯆꯤꯟꯖꯥꯛꯇꯁꯨ ꯑꯩꯈꯣꯏ ꯊꯤꯡꯁꯦ꯫ ꯍꯂꯥꯜ ꯑꯣꯏꯕ ꯆꯤꯟꯖꯥꯛ, ꯑꯩꯒꯤ ꯍꯛ ꯑꯣꯏꯕ ꯆꯤꯟꯖꯥꯛ ꯊꯤꯁꯦ꯫ ꯑꯗꯨ ꯉꯁꯤ ꯑꯩꯅ ꯌꯦꯇꯤꯝꯕꯨ ꯅꯨꯡꯁꯤ ꯑꯣꯏꯅ ꯍꯨꯖꯨꯔ ꯁꯜꯂꯜꯂꯥꯍꯨ ꯑꯂꯥꯏꯍꯤ ꯋꯥꯁꯜꯂꯝ ꯌꯦꯇꯤꯝ ꯑꯣꯏꯅ ꯍꯧꯔꯛꯈꯤ꯫ ꯌꯦꯇꯤꯝꯕꯨ ꯅꯨꯡꯁꯤꯅꯅꯕ ꯍꯣꯠꯅꯔꯕ, ꯌꯦꯇꯤꯝꯕꯨ ꯂꯨꯅ ꯇꯧꯕ ꯇꯥꯔꯗꯤ ꯔꯁꯨꯂꯨꯜꯂꯥꯍ ꯁꯜꯂꯜꯂꯥꯍꯨ ꯑꯂꯥꯏꯍꯤ ꯋꯥꯁꯜꯂꯝ ꯌꯦꯇꯤꯝ ꯑꯣꯏꯔꯛꯈꯤꯕꯗꯨ ꯐꯪꯈꯤꯕ ꯁꯋꯥꯕꯇꯣ ꯑꯗꯨꯃꯥꯏꯅ ꯐꯪꯒꯅꯤ ꯀꯔꯤ ꯁꯣꯝꯗ ꯎꯂꯃꯥꯅ ꯍꯥꯏꯕꯤꯔꯦ꯫ ꯑꯗꯨ ꯌꯦꯇꯤꯝ ꯅꯨꯡꯁꯤꯔꯤꯕ ꯑꯩꯈꯣꯏ ꯆꯤꯟꯗ ꯅꯨꯡꯁꯤꯖꯅ ꯃꯥꯒꯤ ꯍꯛꯇꯨꯅꯦꯕ ꯑꯩꯅ ꯆꯪꯁꯤꯜꯂ ꯀꯣꯏ ꯐꯤꯔꯣꯜ ꯅꯥꯜꯂ ꯆꯠꯂꯒ ꯁꯦꯅꯤꯅꯦ ꯑꯩꯅ ꯆꯥꯔꯨꯔꯤꯁꯦ꯫ ꯑꯗꯨ ꯌꯦꯇꯤꯝꯒꯤ ꯍꯛ ꯆꯥꯕꯗ ꯑꯩꯈꯣꯏ ꯍꯜꯂꯦꯡꯗ꯭ꯔꯦꯕ꯫ ꯏꯟꯁꯥꯜꯂꯥ ꯉꯁꯤꯗꯩ ꯆꯥꯔꯣꯏꯁꯦ꯫ ꯀꯔꯝꯕ ꯁꯦꯅꯤꯅꯣ ꯍꯥꯏꯁꯦ, ꯆꯥꯔꯣꯏ ꯍꯥꯏꯁꯦ? ꯑꯁꯤ ꯑꯃꯟꯒꯤ ꯁꯦꯅꯤꯅꯦꯅ ꯅꯤꯌꯠ ꯇꯧꯔꯒ ꯇꯧꯈ꯭ꯔꯕ ꯖꯥꯠꯇꯣ ꯑꯩꯈꯣꯏꯒꯤ ꯍꯛ ꯅꯠꯇ꯭ꯔꯕꯅꯦ꯫ ꯑꯗꯨ ꯅꯤꯌꯠ ꯇꯧꯔꯤꯕ ꯀꯥꯡꯕꯨꯁꯨ ꯁꯤꯅꯤꯡꯕ ꯃꯈꯩ ꯁꯤꯖꯈꯤꯁꯅꯨ, ꯂꯩꯅꯤꯡꯕ ꯃꯈꯩ ꯂꯩꯖꯈꯤꯁꯅꯨ, ꯑꯜꯂꯥꯍꯒꯤꯗꯃꯛꯇ ꯑꯩ ꯇꯧꯔꯤꯕꯅꯤ ꯍꯥꯏꯔꯕꯗꯤ ꯑꯁꯤ ꯑꯃꯟ ꯇꯨꯃꯤꯟ ꯁꯨꯄꯟ ꯄꯟꯗ꯭ꯔꯕꯤꯗ ꯆꯥꯅꯤꯡꯕ ꯄꯤꯖꯅꯤꯡꯕ ꯃꯤ ꯄꯤꯖꯔꯣ꯫ ꯃꯥꯅ ꯁꯋꯥꯕ ꯐꯪꯉꯕꯩ ꯃꯇꯨꯡꯗ ꯄꯤꯖꯈ꯭ꯔꯕ ꯂꯣꯏꯔꯦ꯫ ꯄꯔꯣꯗꯤꯒꯥꯔ ꯑꯩꯅ ꯉꯁꯤ ꯇꯧꯖꯈ꯭ꯔꯤꯕ ꯄꯨꯝꯅꯃꯛꯁꯦ ꯑꯩ ꯏꯃꯥ ꯂꯩꯈꯤꯗꯕꯗꯣ, ꯕꯕꯥ ꯂꯩꯈꯤꯗꯕꯗꯣ ꯄꯤꯊꯣꯛꯑꯦꯅ ꯄꯤꯊꯣꯛꯑꯣ꯫ ꯀꯅꯥꯅ ꯀꯅꯥ ꯑꯄꯠꯇꯤ ꯇꯧꯒꯗ꯭ꯔꯦꯕ? ꯁꯋꯥꯕ ꯐꯪꯉꯕꯩ ꯃꯇꯨꯡꯗ꯫ ꯑꯗꯨ ꯅꯤꯌꯠꯇ ꯑꯩꯅ ꯍꯥꯟꯅ ꯀꯥꯟꯁꯤꯜꯂꯨꯔꯦ꯫ ꯅꯤꯌꯠꯅꯅꯦ ꯁꯨꯟꯅꯠꯅꯤ ꯍꯟꯗꯛꯀꯤ ꯅꯃꯥꯖꯁꯤ, ꯅꯤꯌꯠꯅꯅꯦ ꯍꯟꯗꯛ ꯐꯔꯖꯅꯦꯅ ꯍꯥꯏꯈ꯭ꯔꯤꯁꯤ, ꯅꯤꯌꯠꯅꯅꯦ ꯑꯩ ꯅꯥꯐꯜꯅꯦꯅ ꯍꯥꯏꯁꯤ ꯅꯠꯇ꯭ꯔꯣ? ꯅꯤꯌꯠꯅꯅꯦ ꯔꯣꯖꯥ ꯅꯥꯐꯜꯅꯤ, ꯔꯣꯖꯥ ꯐꯔꯖꯅꯤ ꯍꯥꯏꯈ꯭ꯔꯤ ꯅꯤꯌꯠꯅꯅꯦꯕ꯫ ꯑꯗꯣ ꯑꯩ ꯑꯍꯥꯟꯕ ꯅꯤꯌꯠ ꯆꯨꯝꯗꯦ꯫ ꯑꯗꯨ ꯅꯤꯌꯠ ꯀꯃꯥꯏꯅ ꯇꯧꯔꯗꯤ ꯀꯔꯤ ꯗꯔꯀꯥꯔ ꯂꯩ, ꯀꯗꯥꯏꯗ ꯇꯥꯔꯒꯦꯠ ꯇꯧꯒꯗꯒꯦ ꯍꯥꯏꯕ ꯑꯩꯈꯣꯏ ꯊꯤꯗꯦꯕ꯫ ꯃꯛꯁꯠ, ꯑꯩꯒꯤ ꯃꯛꯁꯠꯁꯤꯅꯤ, ꯁꯦꯅꯤ ꯆꯥꯅꯨ ꯍꯥꯏꯕ ꯅꯠꯇꯦ꯫ ꯁꯦꯅꯤꯁꯨ ꯆꯥꯁꯤ, ꯁꯥꯁꯨ ꯆꯥꯁꯦ, ꯃꯐꯝ ꯈꯪꯅ ꯆꯥꯁꯦ, ꯃꯈꯣꯏꯁꯨ ꯇꯝꯕꯤꯁꯦ꯫ ꯅꯤꯌꯠ ꯁꯨꯝ ꯇꯧ ꯏꯕꯨꯡꯉꯣ ꯁꯥ, ꯏꯅꯥꯎ ꯁꯥ, ꯏꯆꯥ ꯁꯥ, ꯅꯈꯣꯏ ꯅꯤꯌꯠ ꯇꯧꯒꯦ ꯇꯧꯔꯗꯤ, ꯁꯋꯥꯕ ꯐꯪꯒꯦ ꯇꯧꯔꯗꯤ ꯅꯤꯌꯠ ꯁꯨꯃꯥꯏꯅ ꯇꯧ ꯑꯩꯅ ꯍꯥꯏꯁꯦ꯫ ꯅꯪꯅ ꯃꯤ ꯄꯤꯖꯅꯤꯡꯉꯕꯗꯤ, ꯀꯔꯝꯕ ꯃꯈꯜꯒꯤ ꯃꯤ ꯁꯨꯅ ꯄꯤꯖꯅꯤꯡꯉꯗꯤ, ꯅꯪꯒꯤ ꯅꯤꯌꯠꯇꯨ ꯁꯨꯝ ꯇꯧ꯫ ꯅꯪꯅ ꯑꯁꯤ ꯑꯃꯟꯒꯤꯅꯦꯅ ꯀꯛꯈ꯭ꯔꯕꯗꯤ, ꯑꯩꯈꯣꯏꯅ ꯀꯥꯟꯁꯤꯜꯂꯨꯁꯤ ꯑꯩꯈꯣꯏ ꯂꯥꯜꯂꯕꯅꯦ꯫ ꯑꯗꯨ ꯑꯁꯤ ꯑꯃꯟꯒꯤ ꯀꯛꯇꯕꯤꯗ ꯁꯋꯥꯕꯁꯨ ꯐꯪꯕ ꯌꯥꯕ, ꯃꯤ ꯃꯌꯥꯝꯁꯨ ꯆꯥꯕ ꯌꯥꯕꯁꯦ ꯑꯩꯈꯣꯏ ꯅꯤꯌꯠ ꯍꯣꯡꯗꯣꯛꯄꯗꯤ ꯁꯨꯛꯇꯝ ꯇꯝꯕꯤꯗꯦ꯫ ꯑꯗ ꯀꯥꯡꯕꯨ ꯃꯧꯂꯥꯅꯥ ꯀꯥꯡꯕꯨ ꯑꯃꯅ ꯑꯍꯩ ꯑꯄꯥ ꯁꯥꯔꯗꯅ, ꯑꯩꯅ ꯍꯦꯟꯅ ꯍꯩ ꯍꯥꯏꯁꯅꯨ, ꯃꯥꯅ ꯍꯦꯟꯅ ꯍꯩ ꯍꯥꯏꯁꯅꯨ, ꯃꯗꯨꯒꯤ ꯍꯦꯟꯅ ꯃꯊꯛꯇ ꯇꯥꯅꯤꯡꯗꯕꯅ ꯀꯣꯡꯒꯥꯏ꯫ ꯃꯔꯝ ꯀꯔꯤ ꯂꯩꯕꯒꯦ, ꯀꯔꯤ ꯂꯩꯕꯒꯦꯗꯤ ꯍꯪꯕꯗꯤ ꯑꯝꯇ ꯍꯪꯗꯦ꯫ ꯑꯠꯆꯥ, ꯁꯤꯅ ꯅꯥꯀꯜ ꯑꯃ ꯆꯠꯈ꯭ꯔꯦ꯫ ꯉꯁꯥꯏ ꯃꯃꯥꯡꯗ ꯍꯥꯏꯈꯤꯕ ꯄꯣꯠꯂꯝ ꯈꯔ ꯍꯥꯏꯕꯗꯨꯒꯤ ꯃꯈꯥꯗ ꯍꯧꯖꯤꯛ ꯆꯤꯟꯖꯥꯛꯁꯤ ꯑꯩꯈꯣꯏ ꯁꯦꯡꯕ ꯇꯉꯥꯏ ꯐꯗꯦ ꯍꯥꯏꯗꯅ, ꯁꯨꯝ ꯍꯥꯏꯅ ꯂꯩꯃꯤꯟꯅꯔꯤꯕ ꯏꯟꯚꯥꯏꯔꯣꯟꯃꯦꯟ ꯍꯥꯏꯕ ꯇꯥꯔꯦ, ꯃꯌꯥꯝꯁꯦ, ꯃꯁꯤꯁꯨ ꯑꯐꯕ ꯃꯈꯜꯒꯤ ꯏꯟꯚꯥꯏꯔꯣꯟꯃꯦꯟ, ꯁꯪꯒ ꯑꯃ ꯊꯤꯕ ꯇꯥꯏ꯫ ꯑꯩꯅ ꯍꯧꯖꯤꯛ ꯇꯛꯋꯥꯒꯤ ꯏꯈꯇꯤꯌꯥꯔ ꯇꯧꯔꯤꯉꯩꯗ ꯒꯩꯔ ꯃꯨꯁꯂꯤꯝ ꯃꯌꯥꯝ ꯑꯃ ꯑꯩꯈꯣꯏ ꯐꯝꯃꯤꯟꯅꯁꯦ꯫ ꯑꯩꯒꯤ ꯆꯞ ꯆꯥꯕꯤ ꯊꯕꯛꯇꯨ ꯇꯧꯅꯕꯅ ꯍꯣꯠꯅꯕ ꯀꯥꯟꯗ ꯃꯈꯣꯏꯗ ꯑꯄꯟꯕ ꯑꯣꯏꯔꯣꯏꯗ꯭ꯔꯥ? ꯑꯣꯏꯒꯗ꯭ꯔꯥ ꯑꯣꯏꯔꯣꯏꯗ꯭ꯔꯣꯏꯕ? ꯑꯣꯏꯒꯅꯦꯕ꯫ ꯃꯈꯣꯏꯅꯁꯨ ꯀꯩꯅꯣꯝ ꯈꯟꯒꯅꯦꯕ꯫ ꯑꯗꯨ ꯑꯩꯒꯤ ꯏꯈꯇꯤꯌꯥꯔ ꯇꯧꯕ ꯌꯥꯕ ꯃꯐꯝꯁꯦ ꯀꯗꯥꯏꯗ ꯊꯤꯒꯅꯤ? ꯏꯟꯚꯥꯏꯔꯣꯟꯃꯦꯟ ꯑꯃꯁꯨ ꯌꯦꯡꯒꯗꯕꯅꯦ꯫ ꯑꯩꯅ ꯃꯁꯖꯤꯗꯇ ꯀꯔꯤꯝꯇ ꯈꯟꯗꯕꯤꯗ ꯑꯩꯒꯤ ꯁꯣꯟꯅꯤꯡꯕ ꯅꯃꯥꯖ ꯁꯣꯟꯕ ꯌꯥꯕ, ꯑꯁꯨꯃꯥꯏꯅ ꯑꯩꯒꯤ ꯊꯕꯛ ꯈꯨꯗꯤꯡꯃꯛ ꯄꯥꯡꯊꯣꯛꯄ ꯌꯥꯕꯁꯤ ꯑꯩꯒꯤ ꯏꯟꯚꯥꯏꯔꯣꯟꯃꯦꯟ, ꯃꯐꯝ ꯆꯥꯕꯗꯨ ꯌꯦꯡꯒꯗꯕꯅꯦ꯫ ꯑꯗꯣ ꯄꯪꯇꯧ ꯇꯧꯁꯨ ꯌꯥꯕ ꯄꯣꯠ ꯅꯠꯇꯦ꯫ ꯑꯩꯈꯣꯏꯅ ꯃꯐꯝ ꯃꯇꯝꯒꯤ ꯃꯇꯨꯡ ꯏꯟꯅ ꯑꯩꯈꯣꯏ ꯇꯧꯒꯗꯕꯅꯤ꯫ ꯑꯠꯆꯥ, ꯃꯈꯥ ꯆꯠꯊꯔꯛꯄꯗ ꯑꯩꯈꯣꯏꯅ ꯇꯧꯔꯨꯔꯤꯕ ꯊꯕꯛꯁꯦ ꯀꯌꯥꯝ ꯊꯥꯖꯅ ꯑꯩꯈꯣꯏꯒꯤ ꯊꯃꯣꯏꯁꯤꯗ ꯀꯌꯥꯝ ꯄꯨꯛꯅꯤꯡ ꯅꯨꯡꯁꯤꯅ, ꯀꯌꯥꯝ ꯄꯨꯛꯅꯤꯡ ꯆꯪꯅ ꯊꯕꯛ ꯇꯧꯕꯒꯦꯁꯦ ꯏꯁꯥ ꯏꯁꯥꯅ ꯆꯥꯡ ꯂꯧꯒꯗꯕꯅꯦ꯫ ꯑꯩꯅ ꯑꯩꯒꯤ ꯊꯕꯛ ꯇꯧꯕ ꯃꯇꯝꯗ ꯑꯜꯂꯥꯒ ꯃꯔꯤ ꯂꯩꯅꯅꯕ ꯍꯣꯠꯅꯔꯛꯄꯗ ꯉꯁꯤ ꯐꯥꯎꯗ ꯇꯨ ꯑꯃ ꯌꯨꯡꯈꯠꯇ꯭ꯔꯤꯕ ꯑꯩꯁꯦ ꯑꯜꯂꯥ ꯀꯤꯈꯤꯗ꯭ꯔꯦꯕ꯫ ꯉꯁꯤ ꯐꯥꯎꯗ ꯃꯤꯠꯇꯩ ꯄꯤ ꯇꯥꯕ ꯐꯪꯗ꯭ꯔꯤꯑꯕ, ꯃꯥꯏ ꯉꯥꯡꯈꯠꯄ ꯐꯪꯗ꯭ꯔꯤꯑꯕ꯫ ꯀꯔꯤꯒꯤ? ꯋꯥꯈꯟꯗꯨ ꯈꯟꯗꯕꯅꯤꯅ꯫ ꯑꯜꯂꯥꯒꯤ ꯑꯆꯧꯕ, ꯆꯥꯎꯕ ꯉꯝꯕ, ꯇꯧꯕ ꯉꯝꯕ, ꯑꯧꯔ ꯀꯤꯅꯅꯕ ꯂꯩꯔꯤꯕ ꯄꯣꯠꯆꯥꯛꯁꯤꯡꯗꯨ ꯉꯁꯤꯐꯥꯎ ꯑꯩꯈꯣꯏ ꯋꯥꯈꯜ ꯊꯥꯖꯤꯜꯂꯨꯗꯦꯕ꯫ ꯑꯗꯨꯅ ꯑꯩꯈꯣꯏ ꯊꯃꯣꯏꯗ ꯀꯔꯤꯒꯨꯝꯕ ꯇꯨꯖꯨꯡꯕ ꯑꯃꯐꯥꯎ ꯐꯥꯎꯕ ꯉꯝꯍꯟꯗꯦꯕ꯫ ꯁꯤꯒꯤ ꯇꯨꯖꯨꯡꯕꯁꯦ ꯐꯥꯎꯅꯕꯒꯤꯗꯃꯛꯇ ꯑꯩꯈꯣꯏ ꯇꯉꯥꯏ ꯐꯗꯅ ꯑꯩꯈꯣꯏ ꯋꯥꯈꯜ ꯈꯟꯕ ꯇꯉꯥꯏ ꯐꯗꯦ꯫ ꯊꯥꯖꯕ ꯄꯨꯔꯥ ꯑꯣꯏꯗ꯭ꯔꯤꯑꯕ ꯑꯩꯈꯣꯏꯗ꯫ ꯍꯧꯖꯤꯛ ꯃꯩꯇꯥꯜ ꯑꯔꯥꯕ ꯑꯃ ꯏꯃꯥꯡ ꯏꯃꯥꯡꯗ ꯇꯥꯔꯦ꯫ ꯅꯪꯒꯤ ꯄꯦꯔꯥꯏꯗ ꯍꯥꯞꯄ ꯑꯣꯏꯗꯤ ꯀꯅꯥ ꯍꯥꯞꯀꯅꯤ ꯁꯤ ꯂꯩꯔꯤꯕꯁꯤꯗ? ꯆꯥꯍꯦ ꯑꯍꯟꯗꯩꯅ ꯑꯉꯥꯡ ꯐꯥꯎ ꯄꯨꯔꯥ ꯍꯥꯏꯁꯦ, ꯀꯅꯥ ꯍꯥꯞꯀꯅꯤ? ꯑꯃꯐꯥꯎ ꯍꯥꯞꯄꯣꯏ꯫ ꯑꯗꯣ ꯐꯖꯕ ꯁꯅꯥ ꯃꯇꯨꯝ ꯑꯃꯃꯝ ꯄꯤꯁꯦꯕ, ꯑꯩꯈꯣꯏ ꯍꯥꯞꯀꯅꯤ꯫ ꯁꯤ ꯍꯔꯥꯝꯅꯤꯀꯣ ꯍꯥꯏꯅ ꯎꯂꯃꯥꯅ ꯍꯥꯏꯈ꯭ꯔꯕ, ꯁꯤ ꯇꯧꯍꯩꯗꯦꯀꯣ ꯍꯥꯏꯅ ꯍꯥꯏꯈ꯭ꯔꯕ ꯃꯐꯝꯁꯤꯗ ꯑꯩꯈꯣꯏꯅ ꯈꯨꯠ ꯊꯥꯖꯤꯟꯕꯗ ꯀꯔꯤꯁꯨ ꯍꯥꯂꯦꯡꯗ꯭ꯔꯤꯑꯕ ꯉꯁꯤ꯫ ꯍꯥꯂꯦꯡꯕ꯭ꯔꯣ? ꯈꯤꯇꯪ ꯑꯣꯏꯖꯒꯗꯕ, ꯄꯩꯁꯥ ꯅꯨꯡꯁꯥꯗ ꯈꯤꯇꯪ ꯑꯣꯏꯖꯒꯗꯕ, ꯍꯔꯥꯝꯗꯤ ꯑꯣꯏꯔꯕ ꯄꯣꯠ, ꯑꯗꯣ ꯈꯤꯇꯪ ꯑꯣꯏꯖꯗꯧꯔꯤꯅ ꯈꯨꯠ ꯊꯥꯕꯗ ꯍꯥꯂꯦꯡꯗ꯭ꯔꯤꯁꯦ, ꯑꯩꯉꯣꯟꯗ ꯏꯃꯥꯟ ꯀꯗꯥꯏ ꯂꯩꯒꯦ? ꯏꯃꯥꯟ ꯂꯩꯇꯕ ꯃꯤꯗꯨꯗ ꯑꯜꯂꯥꯅ ꯉꯁꯥꯏ ꯄꯤꯒꯅꯦꯕ ꯄꯣꯠꯁꯛ ꯃꯈꯣꯏꯗꯣ ꯄꯤꯈꯤꯗ꯭ꯔꯦꯕ꯫ ꯑꯜꯂꯥ ꯉꯥꯎꯕ꯭ꯔꯣ? ꯑꯜꯂꯥꯍꯁꯤꯕꯨ ꯉꯥꯎꯏ ꯀꯔ ꯍꯥꯏꯅꯕ꯭ꯔꯥ? ꯁꯣꯏꯔꯤꯕ ꯑꯩꯁꯤꯅ ꯁꯣꯏꯔꯤꯃꯦ꯫ ꯑꯠꯆꯥ, ꯑꯜꯂꯥꯍꯒꯤ ꯍꯨꯀꯨꯝꯁꯤꯡꯁꯤꯗ ꯑꯜꯂꯥꯍꯅ ꯁꯤ ꯄꯦꯅꯥꯜꯇꯤꯁꯤ ꯄꯤꯒꯗꯕꯅꯦꯅ ꯍꯥꯏꯔꯤꯁꯦ, ꯃꯩꯇꯥꯜ ꯑꯔꯥꯕ ꯏꯁꯥ ꯏꯃꯥꯡꯗ ꯊꯝꯕꯗ ꯑꯩꯅ ꯁꯨꯄꯥꯏ ꯄꯥꯏꯔꯣꯏ, ꯃꯁꯤ ꯍꯦꯛ ꯗꯨꯅꯤꯌꯥꯅ ꯑꯩꯕꯨ ꯄꯨꯟꯁꯤꯜꯂꯒ ꯑꯣꯏꯔꯁꯨ, ꯈꯨꯠ ꯑꯁꯤ ꯅꯝꯍꯜꯂꯁꯨ ꯑꯩ ꯅꯝꯃꯔꯣꯏꯅ ꯍꯥꯏꯔꯛꯀꯅꯦꯕ꯫ ꯀꯔꯤ? ꯑꯩ ꯈꯪꯉꯦꯕ, ꯁꯤ ꯃꯩꯁꯤ ꯆꯥꯛꯑꯦ꯫ ꯑꯗꯨꯃꯥꯏꯅ ꯑꯩꯒꯤ ꯑꯜꯂꯥꯍ ꯇꯕꯥꯔꯛ ꯇꯥꯂꯥꯅ ꯍꯥꯏꯈꯤꯕ ꯋꯥꯍꯩꯁꯦ ꯑꯩꯉꯣꯟꯗ ꯑꯗꯨꯒꯤ ꯊꯥꯖꯕ, ꯌꯥꯀꯤꯟꯗꯣ ꯑꯩꯉꯣꯟꯗ ꯂꯩꯇꯗꯅꯅꯦꯕ ꯑꯩꯈꯣꯏꯅ ꯍꯔꯥꯝ ꯇꯧ ꯉꯝꯃꯤꯁꯦ꯫ ꯑꯜꯂꯥꯍꯕꯨ ꯀꯤꯗ꯭ꯔꯤꯁꯦ, ꯑꯗꯨꯒꯤ ꯊꯥꯖꯕ, ꯉꯁꯥꯏ ꯃꯩꯗ ꯑꯩꯈꯣꯏꯅ ꯊꯥꯖꯔꯤꯕ ꯈꯨꯊꯥꯖꯗꯣ ꯑꯗꯨꯐꯥꯎ ꯐꯪꯗ꯭ꯔꯤꯑꯕ꯫ ꯑꯩꯈꯣꯏꯗ ꯏꯃꯥꯟꯁꯦ ꯀꯌꯥꯝ ꯌꯥꯝ ꯍꯟꯊꯈ꯭ꯔꯤꯕ꯫ ꯑꯜꯂꯥꯍ ꯇꯕꯥꯔꯛ ꯇꯥꯂꯥꯅ ꯑꯩꯈꯣꯏ ꯈꯨꯗꯤꯡꯃꯛꯄꯨ ꯒ꯭ꯌꯥꯟ ꯇꯥꯍꯟꯕꯤꯕꯒ ꯂꯣꯏꯅꯅ ꯑꯩꯈꯣꯏꯒꯤ ꯍꯟꯊꯈ꯭ꯔꯤꯕ ꯏꯃꯥꯟ ꯄꯨꯝꯅꯃꯛꯁꯦ ꯀꯗꯥꯏ ꯌꯧꯅ ꯀꯃꯥꯏꯅ ꯆꯤꯡꯈꯠꯀꯗꯒꯦ? ꯑꯜꯂꯥꯍꯅ ꯄꯥꯝꯕꯒꯤ ꯊꯥꯛ ꯑꯗꯨꯐꯥꯎ ꯌꯧꯗ꯭ꯔꯤ ꯐꯥꯎꯗꯤ ꯑꯩꯈꯣꯏ ꯆꯤꯡꯈꯠꯅꯕ ꯍꯣꯠꯅꯁꯤ꯫ ꯑꯩꯈꯣꯏꯗ ꯆꯤꯟꯗ ꯏꯃꯥꯟ ꯄꯨꯔꯛꯄꯅꯦ, ꯊꯃꯣꯏ ꯌꯥꯎꯍꯟꯗ꯭ꯔꯤ꯫ ꯊꯃꯣꯏ ꯌꯥꯎꯗꯕꯒꯤ ꯃꯔꯝꯗꯅꯤ ꯉꯁꯥꯏ ꯃꯩꯇꯥꯟꯗꯗꯤ ꯊꯥꯖꯩ, ꯁꯤ ꯁꯅꯥꯁꯦ ꯍꯔꯥꯝ ꯌꯥꯎꯔꯝꯃꯤ, ꯍꯔꯥꯝꯒꯤ ꯁꯅꯥꯅꯤ ꯍꯥꯏꯕ ꯀꯥꯟꯗꯗꯤ ꯁꯅꯥꯗꯨ ꯏꯁꯥꯗ ꯆꯥꯛꯇꯕꯒꯨꯝ ꯈꯜꯂꯦ꯫ ꯗꯣꯖꯛꯀꯤ ꯃꯩꯅ ꯆꯥꯛꯀꯅꯦꯗꯣ ꯑꯩꯈꯣꯏ ꯋꯥꯈꯜ ꯈꯟꯗ꯭ꯔꯤꯑꯕ꯫ ꯍꯖꯔꯠ ꯑꯂꯤ ꯀꯔꯃꯜꯂꯥꯍꯨ ꯋꯖꯍꯨꯗ ꯍꯨꯖꯨꯔ ꯁꯜꯂꯜꯂꯥꯍꯨ ꯑꯂꯩꯍꯤ ꯋꯁꯜꯂꯝ ꯕꯌꯥꯟ ꯇꯧꯔꯕꯒꯤ ꯃꯇꯨꯡꯗ ꯍꯖꯔꯠ ꯑꯂꯤꯅ ꯍꯥꯏꯈꯤꯑꯕ, "ꯑꯩꯒꯤ ꯊꯃꯣꯏꯗ ꯖꯟꯅꯠꯀꯤ ꯑꯄꯥꯝꯕ ꯅꯨꯡꯁꯤꯕ ꯑꯣꯔ ꯖꯟꯅꯠꯀꯤ ꯐꯖꯕ ꯂꯩꯇꯦꯡ ꯂꯩꯈ꯭ꯔꯤꯕ ꯗꯤꯁꯀ꯭ꯔꯤꯞꯁꯟ ꯍꯥꯏꯇꯥꯔꯦ, ꯃꯈꯜ ꯈꯨꯗꯤꯡꯃꯛꯀꯤ ꯁꯤꯅꯔꯤ ꯂꯩꯈ꯭ꯔꯤꯕ ꯈꯨꯗꯤꯡꯃꯛꯗꯣ ꯑꯩꯒꯤ ꯊꯃꯣꯏꯗ ꯂꯩꯔꯤꯕꯁꯤꯒ ꯖꯟꯅꯠꯇꯨ ꯍꯧꯖꯤꯛ ꯑꯩꯒꯤ ꯏꯃꯥꯡꯗ ꯄꯨꯊꯣꯛꯄꯤꯔꯛꯑꯣ꯫ ꯑꯗꯨꯒ ꯃꯗꯨꯗ ꯂꯩꯈ꯭ꯔꯤꯕ ꯑꯗꯨꯒ ꯖꯟꯅꯠꯇ ꯂꯩꯔꯤꯕꯗꯨꯒ ꯑꯩꯒꯤ ꯊꯃꯣꯏꯗ ꯂꯩꯔꯤꯁꯤꯒ ꯃꯌꯦꯛ ꯌꯦꯇꯨꯝ ꯃꯈꯨꯜ ꯑꯃ ꯇꯥꯔꯔꯣꯏ, ꯌꯦꯇꯨꯝ ꯃꯌꯦꯛ ꯑꯃ ꯍꯦꯜꯂꯔꯣꯏ" ꯍꯥꯏꯈꯤ꯫ ꯀꯌꯥꯝ ꯐꯖꯅ ꯂꯩꯈ꯭ꯔꯕ ꯃꯈꯜꯒꯤ ꯏꯃꯥꯟꯅꯣ, ꯀꯌꯥꯝ ꯐꯖꯅ ꯊꯥꯖꯈ꯭ꯔꯕ ꯌꯥꯀꯤꯟꯗꯣ꯫ ꯑꯩꯈꯣꯏꯅ ꯑꯩꯈꯣꯏꯗ 1/3 ꯅꯠꯇꯕ ꯑꯩꯈꯣꯏꯒꯤ 100 ꯊꯣꯛꯄꯒꯤ ꯃꯁꯨꯡ ꯑꯃ ꯑꯩꯈꯣꯏꯗ ꯌꯥꯎꯗ꯭ꯔꯤꯌꯦ꯫ ꯑꯩꯈꯣꯏꯗ ꯑꯗꯨꯛꯀꯤ ꯃꯇꯤꯛ ꯁꯣꯛꯊꯔꯤ꯫ ꯄꯨꯝꯅꯃꯛꯁꯤ ꯁꯣꯛꯊꯔꯤꯅꯤ꯫ ꯑꯩꯈꯣꯏ ꯍꯟꯗꯣꯛꯑꯁꯤ꯫ ꯍꯧꯈꯤꯕ ꯍꯧꯈ꯭ꯔꯦ꯫ ꯂꯦꯝꯍꯧꯔꯤꯕ ꯄꯨꯟꯁꯤ ꯈꯔꯁꯦ ꯑꯜꯂꯥꯍꯅ ꯄꯥꯝꯕ, ꯔꯁꯨꯜꯅ ꯄꯥꯝꯕ ꯊꯕꯛꯁꯤꯗ ꯄꯨꯔꯥ ꯄꯨꯔꯥ ꯑꯩꯈꯣꯏꯒꯤ ꯊꯃꯣꯏꯁꯦ ꯀꯠꯊꯣꯛꯑꯒ ꯆꯠꯄ ꯉꯝꯕꯒꯤ ꯇꯧꯐꯤꯛ ꯑꯩꯈꯣꯏꯗ ꯄꯤꯅꯕꯤꯕ ꯑꯣꯏꯁꯅꯨ꯫ ꯃꯗꯨꯒꯤ ꯋꯥꯈꯜ, ꯍꯤꯝꯃꯠ, ꯊꯧꯅꯥꯗꯨ ꯑꯩꯈꯣꯏ ꯄꯣꯛꯁꯦ꯫ ꯑꯩꯈꯣꯏ ꯁꯣꯏꯈ꯭ꯔꯦꯀꯣ ꯑꯣꯏꯅ ꯅꯤꯡꯉꯝꯗꯕꯗꯣ ꯑꯩꯈꯣꯏ ꯄꯣꯛꯁꯦ꯫ ꯍꯖꯔꯠ ꯑꯥꯗꯝ ꯑꯂꯥ ꯅꯕꯤꯅꯥ ꯑꯂꯩꯍꯤ ꯁꯂꯥꯇꯨ ꯁꯂꯥꯝ, ꯅꯕꯤ ꯑꯣꯏꯅ ꯁꯦꯝꯃꯤꯃꯤꯅꯦ꯫ ꯑꯗꯨ ꯂꯥꯜꯂꯨꯕ ꯖꯒꯥꯗ ꯀꯞꯀꯗꯕꯅꯤ ꯀꯣꯏꯅ ꯀꯞꯈ꯭ꯔꯤꯃꯤꯅꯦ꯫ ꯆꯍꯤ 300 ꯀꯞꯄꯒꯤ ꯃꯇꯨꯡꯗꯅꯤ ꯑꯜꯂꯥꯍ ꯇꯕꯥꯔꯛ ꯇꯥꯂꯥꯅ ꯃꯍꯥꯛꯄꯨ ꯀꯕꯨꯜ ꯇꯧꯕꯤꯈ꯭ꯔꯤꯁꯤ꯫ ꯀꯔꯤꯅꯣ ꯇꯝꯕꯤꯔꯝꯃꯤꯗꯦ? ꯅꯕꯤ ꯑꯃꯅꯕꯨ ꯂꯥꯟ ꯐꯥꯎꯅꯕ꯭ꯔꯣ? ꯑꯜꯂꯥꯍꯒꯤ ꯍꯨꯀꯨꯝꯅꯤ ꯑꯩꯈꯣꯏꯗ ꯇꯨꯡꯗ ꯂꯥꯛꯀꯗꯧꯔꯤꯕꯁꯤꯗ ꯁꯨꯃꯥꯏꯅ ꯂꯥꯜꯂꯨꯔꯕꯒꯤ ꯃꯇꯨꯡꯗ, ꯑꯣꯟꯅꯔꯨꯔꯕꯒꯤ ꯃꯇꯨꯡꯗ, ꯁꯨꯃꯥꯏꯅ ꯑꯜꯂꯥꯍꯗ ꯆꯪꯁꯤꯜꯂꯒ ꯇꯧꯕꯥ ꯇꯤꯂꯥ ꯇꯧꯔꯒ ꯍꯥꯏꯖꯕ ꯃꯇꯝꯗ ꯑꯜꯂꯥꯍꯅ ꯆꯥꯟꯕꯤꯀꯣ ꯍꯥꯏꯕꯗꯣ ꯄꯔꯥ ꯑꯃ ꯑꯩꯈꯣꯏꯗ ꯇꯝꯕꯤꯔꯤꯃꯦ꯫ ꯑꯗꯨ ꯈꯪꯉꯕꯅꯦꯕ ꯑꯩꯈꯣꯏ꯫ ꯁꯨꯃꯥꯏꯅ ꯑꯥꯗꯝ ꯑꯂꯩꯍꯤꯁꯁꯂꯥꯇꯨ ꯋꯁꯁꯂꯥꯝꯕꯨ ꯑꯜꯂꯥꯍ ꯇꯕꯥꯔꯛ ꯇꯥꯂꯥꯅ ꯆꯥꯟꯕꯤꯈꯤ ꯍꯥꯏꯕꯁꯤ꯫ ꯀꯔꯤꯒꯨꯝꯕ ꯑꯄꯥꯝꯕꯕꯨ ꯈꯪꯒꯦ, ꯎꯒꯦꯅ ꯍꯥꯏꯕ ꯃꯇꯝꯗ, ꯍꯖꯔꯠ ꯃꯨꯁꯥꯅ ꯑꯜꯂꯥꯍꯗ, "ꯑꯩ ꯑꯜꯂꯥꯍ ꯅꯍꯥꯛꯄꯨ ꯎꯅꯕ ꯄꯥꯝꯃꯤꯅꯦ" ꯍꯥꯏꯅ ꯍꯥꯏꯕ ꯀꯥꯟꯗ, "ꯑꯩꯕꯨ ꯅꯪꯅ ꯎꯅꯤꯡꯉꯗꯤ", ꯑꯜꯂꯥꯍ ꯍꯦꯛꯇ ꯊꯣꯡ ꯍꯥꯡꯗꯣꯛꯑꯦꯕ꯫ ꯃꯇꯤꯛ ꯆꯥꯗꯕꯗꯒꯤ ꯃꯥꯅ ꯋꯥꯟꯊꯕ ꯈꯣꯠꯊꯕ ꯑꯗꯨꯝ ꯇꯣꯉꯥꯟꯕꯅꯤ꯫ ꯃꯤꯒ ꯑꯜꯂꯥꯍꯒꯗꯤ ꯃꯇꯤꯛ ꯆꯥꯕ ꯆꯥꯗꯕꯗꯨꯗꯤ ꯈꯦꯠꯅꯃꯟꯈ꯭ꯔꯦꯗꯅ꯫ ꯑꯗꯣ ꯑꯜꯂꯥꯍꯒꯤ ꯑꯗꯨꯛ ꯆꯥꯎꯕ ꯇꯖꯜꯂꯤ ꯃꯌꯥꯝꯗꯨ ꯃꯉꯣꯟꯗ ꯃꯥꯒꯤ ꯅꯨꯔ ꯃꯆꯦꯠꯇꯨꯒꯗꯤ ꯂꯝꯕꯥ ꯇꯧꯕ ꯌꯥꯕ ꯅꯠꯇ꯭ꯔꯦ꯫ ꯑꯗꯣ ꯑꯩꯈꯣꯏꯒꯤ ꯑꯄꯥꯝꯕꯗꯣ ꯑꯜꯂꯥꯍꯗ ꯗꯥꯏꯔꯦꯛ ꯀꯤꯗꯕꯤꯗ ꯑꯩꯈꯣꯏꯁꯨ ꯍꯥꯏꯁꯦ꯫ ꯀꯔꯝꯕ ꯀꯥꯟꯗ? ꯑꯜꯂꯥꯍꯒ ꯃꯔꯤ ꯂꯩꯅꯔꯀꯥꯟꯗ꯫ ꯑꯗꯣ ꯑꯜꯂꯥꯍꯒ ꯃꯔꯤꯁꯨ ꯂꯩꯅꯗꯕ, ꯑꯩꯅ ꯍꯥꯏꯕꯁꯨ ꯌꯥꯕꯤꯗꯦ, ꯑꯩꯅ ꯇꯧꯕꯁꯨ ꯀꯨꯝꯁꯤꯒꯤ ꯗꯥꯎꯁꯤ ꯀꯝ ꯇꯧꯔꯨ, ꯅꯥꯎꯖꯨꯕꯤꯜꯂꯥꯍ꯫ ꯍꯟꯗꯛꯀꯤ ꯗꯥꯎꯁꯤ ꯀꯝ ꯇꯧꯔꯨ ꯈꯪꯗꯦ꯫ ꯑꯩꯅ ꯀꯗꯥꯏꯐꯥꯎ ꯁꯣꯏꯔꯤꯕꯗꯨꯗꯤ ꯁꯨꯝꯊꯤ ꯊꯤꯗꯦꯕ꯫ ꯇꯣ ꯑꯜꯂꯥꯍꯗ ꯕꯗꯅꯥꯝ ꯑꯣꯟꯁꯤꯜꯂꯛꯇꯕ, ꯑꯩ ꯗꯥꯎ ꯑꯣꯏꯅ ꯑꯣꯟꯁꯤꯜꯂꯦꯕ꯫ ꯇꯣ ꯁꯣꯝꯗꯅ ꯋꯜ ꯀꯗꯔꯤ ꯈꯩꯔꯤꯍꯤ ꯋ ꯁꯔꯔꯤꯍꯤ ꯃꯤꯅꯜꯂꯥꯍꯤ ꯇꯥꯂꯥ ꯁꯣꯟꯗꯣꯛꯈꯤ, ꯁꯣꯝꯗꯅ ꯑꯩꯒꯤ ꯗꯥꯎꯁꯤꯅ ꯅꯩꯅꯔꯤ꯫ ꯇꯣ ꯑꯩꯁꯦ ꯀꯔꯝꯕ ꯃꯈꯜꯒꯤ ꯏꯃꯥꯟꯅꯣ ꯂꯩꯔꯤꯁꯦ? ꯋꯥꯠ ꯀꯥꯏꯟ ꯑꯣꯐ ꯏꯃꯥꯟ ꯇꯥꯔ ꯑꯗꯨꯝ ꯂꯥꯛꯀꯗꯧꯔꯦ ꯁꯤꯗ꯫ ꯑꯩꯅ ꯃꯇꯥꯡꯁꯤꯗ ꯍꯥꯏꯖꯅꯤꯡꯉꯤꯁꯦ, ꯑꯩꯈꯣꯏꯁꯦ ꯁꯣꯏꯔꯦꯕꯁꯤ ꯏꯁꯥꯅ ꯏꯁꯥꯒꯤ ꯑꯦꯄꯣꯂꯣꯖꯤ ꯇꯧꯖꯁꯦ꯫ ꯁꯣꯏꯕꯗꯨꯒꯤꯗꯃꯛꯇ ꯑꯜꯂꯥꯍꯗ ꯍꯥꯟꯅ ꯆꯪꯁꯤꯟꯁꯦ, ꯇꯧꯕꯥ ꯇꯤꯂꯥ ꯇꯧꯁꯦ꯫ ꯑꯩꯒꯤ ꯑꯋꯥꯠꯄꯁꯦ ꯑꯜꯂꯥꯍꯗ ꯃꯥꯡꯈꯤꯁꯦ, ꯅꯤꯁꯦ꯫ ꯌꯥꯜꯂꯥ, ꯑꯩꯕꯨ ꯁꯤꯒꯨꯝꯕ ꯃꯈꯜꯒꯤ ꯃꯤ ꯑꯣꯏꯍꯟꯕꯤꯌꯨ, ꯅꯤꯁꯦ꯫ ꯇꯣ ꯉꯁꯥꯏꯒꯤ ꯑꯄꯥꯝꯕ ꯈꯨꯗꯤꯡꯃꯛꯁꯦ ꯑꯜꯂꯥꯍꯗ ꯍꯥꯏꯖꯕꯒ ꯂꯣꯏꯅꯅ ꯀꯣꯁꯤꯁ ꯇꯧꯔꯕ, ꯍꯣꯠꯅꯔꯕ ꯀꯥꯟꯗ ꯑꯣꯏꯒꯅꯤ꯫ ꯇꯣ ꯑꯩꯅ ꯃꯑꯣꯡ ꯀꯔꯝꯅ ꯍꯣꯠꯅꯔꯒ ꯑꯜꯂꯥꯍꯅ ꯍꯦꯟꯅ ꯆꯥꯟꯕꯤ ꯍꯥꯏꯕꯁꯤꯅ ꯑꯩꯒꯤ ꯎꯁꯇꯥꯗꯇ ꯆꯪꯁꯦ꯫ ꯀꯅꯥꯏ ꯃꯇꯦꯡ ꯂꯧꯒꯅꯤ ꯍꯥꯏꯁꯦ? ꯎꯁꯇꯥꯗꯀꯤ ꯑꯍꯩꯕ ꯀꯥꯡꯕꯨꯁꯤꯡꯗꯨꯒꯤ ꯃꯇꯦꯡ ꯂꯧꯁꯦ꯫ ꯇꯣ ꯊꯕꯛꯁꯤ ꯇꯧꯕ ꯃꯇꯝꯗ ꯀꯔꯤ ꯀꯔꯤ ꯆꯪꯉꯤ ꯑꯗꯨꯗꯤ ꯎꯁꯇꯥꯗꯅ ꯑꯗꯨꯝ ꯇꯥꯛꯆꯔꯅꯤ꯫ ꯇꯣ ꯑꯩꯈꯣꯏꯁꯤ ꯎꯁꯇꯥꯗꯀꯤ ꯃꯋꯥ ꯆꯞ ꯆꯥꯅ ꯏꯟꯕ꯭ꯔꯥ? ꯅꯥ, ꯏꯟꯗꯦ꯫ ꯔꯁꯨꯜꯒꯤ ꯃꯋꯥ ꯆꯞ ꯆꯥꯅ ꯏꯜꯂꯕ꯭ꯔꯥ? ꯅꯥ, ꯅꯠꯇꯦ꯫ ꯑꯜꯂꯥꯍꯒꯤ ꯃꯋꯥ ꯆꯞ ꯆꯥꯅ ꯏꯜꯂꯕ꯭ꯔꯥ? ꯅꯥ, ꯏꯟꯗꯦ꯫ ꯅꯪ ꯏꯟꯗꯦ ꯈꯨꯠ ꯊꯤꯜꯂꯨꯔꯗꯤ ꯀꯛꯄꯤꯈꯤꯅꯤ꯫ ꯀꯗꯥꯏꯐꯥꯎ ꯏꯜꯂꯦꯅ ꯍꯥꯏꯔꯕꯗꯤ ꯈꯨꯠ ꯊꯤꯟꯅꯕ ꯀꯥꯟꯗꯗꯤ ꯃꯥꯏ ꯑꯁꯣꯏꯕꯗꯨ, ꯑꯩ ꯑꯁꯣꯏꯕꯗꯨ ꯎꯅꯅꯦꯕ꯫ ꯑꯗꯨ ꯏꯟꯁꯥ ꯑꯜꯂꯥꯍ ꯑꯩꯈꯣꯏ ꯈꯨꯗꯤꯡꯃꯛꯁꯦ ꯑꯁꯣꯏꯕꯁꯤ ꯏꯁꯥꯅ ꯊꯤꯕꯅ ꯍꯣꯠꯅꯕꯁꯤ, ꯃꯗꯨꯒ ꯂꯣꯏꯅꯅ ꯇꯧꯕꯥ ꯇꯤꯂꯥ ꯇꯧꯕꯒ ꯂꯣꯏꯅꯅ ꯑꯩꯈꯣꯏ ꯊꯕꯛ ꯃꯥꯡ ꯊꯥꯕ ꯑꯜꯂꯥꯍꯒꯤ ꯃꯥꯏꯀꯩꯗ ꯆꯪꯁꯤꯟꯅꯕꯁꯤ ꯑꯩꯈꯣꯏ ꯀꯟꯅ ꯍꯣꯠꯅꯁꯤ꯫ ꯏꯈ꯭ꯂꯥꯁꯀꯤ ꯁꯥꯠꯇ ꯊꯃꯣꯏ ꯁꯦꯡꯁꯦ꯫ ꯑꯁꯦꯡꯕ ꯊꯃꯣꯏꯗꯨꯅ ꯑꯜꯂꯥꯍꯒꯤ ꯃꯅꯥꯛ, ꯑꯜꯂꯥꯍꯁꯦ, "ꯋꯜꯂꯥꯍꯨ ꯌꯨꯍꯤꯕꯨꯠ ꯇꯋꯥꯕꯤꯅ ꯋ ꯌꯨꯍꯤꯕꯨꯅꯜ ꯃꯨꯇꯇꯥꯍꯤꯔꯤꯟ" ꯍꯥꯏꯁꯦ, ꯑꯜꯂꯥꯍ ꯑꯁꯦꯡꯕ ꯄꯥꯝꯃꯦ꯫ ꯑꯜꯂꯥꯍꯁꯤ ꯁꯦꯡꯉꯦꯕ, ꯑꯩꯈꯣꯏꯗꯩꯁꯨ ꯑꯁꯦꯡꯕ ꯄꯥꯝꯃꯦ꯫ ꯇꯣ ꯁꯦꯡꯗꯕ ꯖꯒꯥꯗ ꯑꯜꯂꯥꯍꯅ ꯃꯥꯏꯐꯥꯎ ꯂꯩꯁꯤꯟꯗꯦ꯫ ꯇꯣ ꯑꯜꯂꯥꯍꯒꯤ ꯑꯩꯈꯣꯏꯒ ꯃꯔꯤ ꯂꯩꯅꯒꯦ ꯍꯥꯏꯕ ꯇꯥꯔꯗꯤ, ꯇꯧꯕꯥ ꯇꯤꯂꯥ ꯇꯧꯕꯁꯨ ꯑꯩꯈꯣꯏ ꯇꯜꯂꯣꯏꯁꯤ꯫ ꯑꯧꯔ ꯑꯩꯈꯣꯏꯒꯤ ꯊꯃꯣꯏ, ꯍꯛꯆꯥꯡ ꯄꯨꯝꯅꯃꯛ, ꯃꯥꯟ ꯆꯥꯡ, ꯆꯥꯕ ꯊꯛꯄ ꯈꯨꯗꯤꯡꯃꯛ, ꯏ ꯈꯨꯗꯤꯡꯃꯛꯁꯤ ꯑꯩꯈꯣꯏ ꯁꯦꯡꯍꯟꯁꯦ꯫ ꯑꯗꯨꯒ ꯑꯜꯂꯥꯍꯒꯤ ꯃꯅꯥꯛ ꯌꯧꯕ ꯉꯝꯒꯗꯕꯅꯦ꯫ ꯇꯣ ꯁꯣꯝꯅ ꯁꯦꯡꯗꯕ ꯃꯌꯥꯝ ꯆꯥꯁꯤꯜꯂꯒ ꯑꯩ ꯀꯜꯕꯁꯤ ꯀꯃꯥꯏꯅ ꯐꯣꯡꯗꯣꯔꯛꯀꯗꯧꯔꯤꯅꯣ? ꯀꯜꯕꯗꯨ ꯃꯨꯁꯤꯟꯈ꯭ꯔꯕꯅꯦ꯫ ꯑꯗꯨ ꯉꯁꯥꯏ ꯑꯩꯅ ꯐꯣꯇꯣ ꯂꯧꯒꯗꯧꯔꯤꯕ ꯄꯣꯠꯁꯛꯇꯣ ꯃꯃꯤ ꯇꯥꯗ꯭ꯔꯤꯗꯣ, ꯃꯔꯝ ꯑꯗꯨꯅꯅꯦꯕ ꯑꯩꯉꯣꯟꯗ ꯁꯣꯏꯔꯤꯗꯣ꯫ ꯑꯗꯣ ꯑꯩꯒꯤ ꯑꯁꯣꯏꯕꯁꯤ ꯑꯩꯅ ꯈꯪꯖꯁꯤ꯫ ꯉꯥꯏꯍꯥꯛ ꯄꯣꯊꯥꯒꯦ꯫